ꯀꯥꯟꯗ ꯑꯩꯈꯣꯏꯒꯤ ꯄꯣꯠꯁꯤꯗꯤ ꯁꯨꯝ ꯄꯤꯊꯣꯛꯈ꯭ꯔꯕꯅꯤꯅ ꯑꯋꯥꯠꯄ ꯄ꯭ꯔꯦꯃꯤꯌꯔꯁꯦ ꯃꯥꯁꯤ ꯔꯤꯝꯁꯇ ꯊꯕꯛ ꯇꯧꯕꯅꯦꯕ ꯃꯌꯥꯝꯗ ꯈꯤꯇꯪ ꯑꯩꯈꯣꯏꯒꯤ ꯇꯣꯀꯟ ꯑꯣꯐ ꯂꯚ ꯍꯥꯏꯇꯥꯔꯦꯀꯣ 이친 이나오 막더니 거의 ꯅꯨꯡꯁꯤꯅꯕꯒꯤ ꯍꯥꯏꯕꯗꯤ ꯅꯠꯇꯦꯀꯣ ꯈꯤꯇꯪ ꯅꯨꯡꯁꯤꯅꯕꯒꯤ ꯃꯔꯤ ꯑꯣꯏꯅ ꯃꯌꯥꯝ ꯁꯤ ꯇꯧꯔꯛꯄꯁꯤꯅ ꯗꯤꯄꯥꯔꯠꯃꯦꯟꯅꯁꯨ ꯑꯩꯈꯣꯏꯅ ꯌꯥꯝꯅ ꯐꯖꯅ ꯁꯤ ꯀꯥꯟꯅꯕ ꯄꯣꯠ ꯑꯃꯅꯤ ꯍꯥꯏꯅ ꯑꯩ ꯂꯧꯖꯩ COVID-19 मरम होइदुना लॉकडाउन तौखिबदगी अवाबा तारबा कलब असिगी कोलिबा जगासिंग लेबिरिबा मियोसिंदा हमजबा खुदोन पोट खरा मसी तांग तरे असिदा खुदोन तमजरी लोइना लोइनाना कलबकी माइकैदगी आरामम करमजे सिंगाबु नमखैले तंथादबा फोंदोकचबी ꯊꯤꯔꯕ ꯑꯩꯈꯣꯏꯒꯤ ꯀꯣꯚꯤꯗ ꯂꯥꯏꯅꯥ ꯑꯁꯤ ꯑꯩ ꯃꯥꯛꯁꯤꯗ ꯀꯩꯅꯣ ꯍꯦ